ꯀꯛꯆꯤꯡ ꯖꯤꯂꯥꯒꯤ ꯀꯩꯔꯛ ꯁꯦꯛꯃꯥꯏ ꯕꯦꯔꯦꯖꯀꯤ ꯃꯅꯥꯛꯇ ꯂꯩꯕ Irrigation and Flood Control Department, IFCDꯒꯤ inspection ꯕꯪꯒ꯭ꯂꯣꯗ ꯂꯤꯂꯣꯡꯗ ꯂꯩꯕ 33ꯁꯨꯕ ꯑꯁꯥꯝ ꯔꯥꯏꯐꯜꯁꯀꯤ ꯄꯣꯁꯠ ꯑꯃ ꯂꯩꯁꯤꯟꯒꯅꯤ ꯍꯥꯏꯅ ꯂꯥꯛꯄꯗꯒꯤ ꯀꯩꯔꯛ, ꯍꯤꯌꯥꯡꯂꯝ, ꯋꯥꯕꯒꯥꯏ ꯑꯃꯗꯤ ꯀꯛꯆꯤꯡꯒꯤ ꯃꯩꯔꯥ ꯄꯥꯏꯕꯤꯁꯤꯡꯅ 33ꯁꯨꯕ ꯑꯁꯥꯝ ꯔꯥꯏꯐꯜꯁꯀꯤ ꯁꯤꯐꯥꯏꯁꯤꯡ ꯂꯩꯕ ꯌꯥꯔꯣꯏ ꯍꯥꯏꯅ ꯍꯜꯍꯟꯈ꯭ꯔꯦ꯫ ꯊꯧꯗꯣꯛ ꯑꯗꯨꯒꯤ ꯃꯇꯥꯡꯗ ꯂꯩꯕ ꯃꯩꯔꯥ ꯄꯥꯏꯕꯤꯁꯤꯡꯅ ꯐꯣꯡꯗꯣꯔꯛꯄꯗ, ꯍꯥꯏꯔꯤꯕ ꯃꯐꯝ ꯑꯁꯤꯗ ꯂꯝꯗꯝ ꯑꯁꯤꯒꯤ ꯄ꯭ꯔꯖꯥꯁꯤꯡ ꯉꯥꯛꯄꯤ ꯁꯦꯟꯕꯤꯅꯅꯕ ꯁ꯭ꯇꯦꯠ ꯐꯣꯔꯁꯁꯤꯡ ꯃꯇꯤꯛ ꯆꯥꯅ ꯊꯝꯕꯗ ꯑꯌꯦꯠꯄ ꯀꯔꯤꯁꯨ ꯂꯩꯇꯦ꯫ ꯑꯗꯨꯕꯨ ꯍꯧꯖꯤꯛ ꯃꯅꯤꯄꯨꯔꯗ ꯊꯣꯛꯂꯤꯕ ꯂꯥꯟ ꯑꯁꯤꯗ ꯑꯁꯥꯝ ꯔꯥꯏꯐꯜꯁꯅ ꯃꯩꯇꯩꯗ ꯆꯠꯂꯤꯕ ꯂꯤꯆꯠ ꯑꯁꯤꯗ ꯃꯤꯌꯥꯝꯅ ꯑꯁꯥꯝ ꯔꯥꯏꯐꯜꯁꯇ ꯊꯥꯖꯕ ꯊꯝꯗꯦ꯫ ꯃꯔꯝ ꯑꯗꯨꯅ ꯀꯩꯔꯛꯀꯤ IBꯗ ꯑꯁꯥꯝ ꯔꯥꯏꯐꯜꯁ ꯊꯝꯕ ꯁꯨꯛꯌꯥ ꯌꯥꯔꯣꯏ ꯍꯥꯏꯈꯤ꯫ ꯀꯔꯤꯒꯨꯝꯕ ꯑꯁꯥꯝ ꯔꯥꯏꯐꯜꯁꯅ ꯄ꯭ꯔꯖꯥꯁꯤꯡꯕꯨ ꯎꯁꯤꯠ ꯊꯑꯣꯏꯗꯕꯒꯤ ꯃꯑꯣꯡꯗ ꯍꯟꯖꯤꯟ ꯍꯟꯖꯤꯟ ꯃꯐꯝ ꯑꯁꯤꯗ ꯅꯝꯗꯨꯅ ꯂꯩꯁꯤꯟꯅꯕꯒꯤ ꯊꯕꯛ ꯆꯠꯊꯔꯛꯂꯕꯗꯤ ꯍꯦꯟꯅ ꯆꯥꯎꯕ ꯊꯣꯛꯍꯟꯅꯤꯡꯗꯕ ꯊꯧꯗꯣꯛ ꯀꯌꯥ ꯊꯣꯛꯂꯛꯀꯅꯤ꯫ ꯂꯣꯏꯅꯅ ꯀꯛꯆꯤꯡ ꯗꯤꯁꯇ꯭ꯔꯤꯛꯇ ꯑꯁꯥꯝ ꯔꯥꯏꯐꯜꯁꯤꯡ ꯐ꯭ꯔꯤ ꯑꯣꯏꯅ ꯆꯠꯊꯣꯛ ꯆꯠꯁꯤꯟ ꯇꯧꯕ ꯐꯥꯎꯕ ꯑꯊꯤꯡꯕ ꯊꯝꯂꯛꯄ ꯌꯥꯏ ꯍꯥꯏꯅ ꯐꯣꯡꯗꯣꯛꯈꯤ꯫ ꯃꯩꯇꯩ ꯑꯃꯗꯤ ꯀꯨꯀꯤꯁꯤꯡꯒ ꯊꯦꯡꯅꯔꯤꯕ ꯂꯥꯟ ꯑꯁꯤꯗ ꯄ꯭ꯔꯖꯥ ꯑꯅꯤꯒꯤ ꯃꯌꯥꯏꯗ ꯂꯩꯗꯨꯅ ꯂꯥꯟ ꯈꯥꯝꯗꯣꯛꯄꯒꯤ ꯃꯍꯨꯠꯇ ꯃꯈꯣꯏꯅ ꯅꯥꯀꯜ ꯅꯥꯝꯃꯗ ꯇꯣꯡꯁꯤꯟꯗꯨꯅ ꯑꯇꯝꯅꯅ ꯃꯩꯇꯩꯁꯤꯡꯕꯨ ꯅꯝꯊꯅꯕ ꯀꯌꯥ ꯇꯧꯔꯤꯕ ꯑꯁꯤꯅ ꯃꯔꯝ ꯑꯣꯏꯗꯨꯅ ꯃꯩꯇꯩꯁꯤꯡꯅ ꯑꯁꯥꯝ ꯔꯥꯏꯐꯜꯁꯇ ꯊꯥꯖꯕ ꯊꯝꯗꯦ꯫ ꯑꯦꯌꯥꯔ ꯄꯥꯔꯁꯅꯦꯜ ꯂꯤꯁꯤꯡ ꯂꯤꯁꯤꯡ ꯍꯦꯟꯅ ꯂꯩꯔꯤꯕ ꯃꯣꯔꯦ ꯑꯃꯗꯤ ꯆꯨꯔꯥꯆꯥꯟꯄꯨꯔꯗ ꯃꯩꯇꯩꯁꯤꯡꯒꯤ ꯌꯨꯝ, ꯗꯨꯀꯥꯟꯁꯤꯡ ꯃꯩ ꯊꯥꯔꯕ ꯐꯥꯎꯕꯗ ꯀꯨꯀꯤꯁꯤꯡꯗ ꯀꯔꯤꯁꯨ ꯇꯧꯕ ꯉꯝꯈꯤꯗꯦ, ꯌꯦꯡꯗꯨꯅ ꯂꯩꯈꯤ꯫ ꯀꯨꯀꯤꯒꯤ ꯕꯪꯀꯔꯗ ARꯒ ꯄꯨꯟꯅ ꯂꯩꯃꯤꯟꯅꯔꯝꯕꯒꯤ ꯐꯣꯇꯣꯁꯨ ꯃꯤꯌꯥꯝꯅ ꯎꯗꯨꯅ ꯂꯩꯔꯕꯅꯤ꯫ ꯑꯁꯤꯒꯨꯝꯕ ꯃꯔꯝꯁꯤꯡ ꯑꯁꯤꯅ ꯃꯤꯌꯥꯝꯅ ꯑꯁꯥꯝ ꯔꯥꯏꯐꯜꯁꯇ ꯊꯥꯖꯕ ꯊꯝꯗꯦ ꯍꯥꯏꯈꯤ꯫ ꯑꯗꯨꯕꯨ ꯑꯁꯥꯝ ꯔꯥꯏꯐꯜꯁꯀꯤ ꯃꯥꯏꯀꯩꯗꯒꯤ ꯍꯥꯏꯔꯤꯕ ꯃꯐꯝ ꯑꯁꯤꯗ ꯁꯣꯏꯗꯅ ꯂꯩꯒꯅꯤ, ꯀꯅꯥꯅꯁꯨ ꯊꯤꯡꯕ ꯉꯝꯂꯣꯏ ꯍꯥꯏꯅ ꯃꯩꯔꯥ ꯄꯥꯏꯕꯤꯁꯤꯡꯗ ꯀꯤꯍꯜꯂꯝꯈꯤ ꯍꯥꯏꯔꯤ꯫ ꯃꯐꯝ ꯑꯁꯤ ꯍꯧꯖꯤꯛ ꯍꯧꯖꯤꯛꯁꯨ ꯀꯛꯆꯤꯡ ꯗꯤꯁꯇ꯭ꯔꯤꯛ ꯄꯨꯂꯤꯁꯀꯤ CDO ꯄꯔꯁꯅꯦꯜꯁꯤꯡꯁꯨ ꯂꯩꯔꯤꯕ ꯃꯐꯝꯅꯤ ꯍꯥꯏꯔꯤ꯫ ꯄꯥꯎ ꯑꯁꯤ ꯇꯥꯕꯗꯒꯤ SDPO ꯀꯛꯆꯤꯡ AK Premjit, ꯀꯛꯆꯤꯡ ꯄꯨꯂꯤꯁ ꯁ꯭ꯇꯦꯁꯟꯒꯤ OC T Rameshwor ꯂꯥꯛꯇꯨꯅ ꯏꯃꯥ ꯏꯕꯦꯜꯁꯤꯡꯒ ꯎꯅꯈꯤꯕꯒ ꯂꯣꯏꯅꯅ ꯄꯥꯝꯗꯕ ꯊꯧꯗꯣꯛꯁꯤꯡ ꯊꯣꯛꯇꯅꯕ ꯋꯥꯔꯤ ꯁꯥꯅꯈꯤ꯫ ꯀꯩꯔꯛꯀꯤ ꯗꯥꯝ ꯃꯊꯛꯀꯤꯗ ꯂꯩꯔꯤꯕ ꯀꯦꯝꯁꯤꯗ ꯑꯩꯈꯣꯏꯒꯤ ꯑꯁꯥꯝ ꯔꯥꯏꯐꯜ ꯂꯩꯒꯅꯤ ꯍꯥꯏꯅ ꯂꯥꯛꯏꯕꯁꯤ ꯑꯃꯕꯨ ꯑꯣꯏꯔꯣ ꯑꯃꯕꯨ ꯑꯣꯏꯔꯣ ꯑꯩꯈꯣꯏ ꯁꯨꯡꯌꯥ ꯌꯥꯅꯤꯡꯗꯦ꯫ ꯃꯔꯝꯗꯤ ꯃꯦꯒꯤ ꯇꯥꯡ 3ꯗꯒꯤ ꯍꯧꯔꯛꯏꯕ ꯂꯥꯟ ꯑꯁꯤꯗ ꯂꯥꯟꯕꯨꯡ 27 ꯂꯩ ꯃꯐꯝ꯫ ꯀꯨꯀꯤꯒꯤ ꯂꯥꯟꯕꯨꯡ 27ꯁꯤꯒꯤ ꯃꯅꯨꯡꯁꯤꯗ ꯑꯦꯅꯤ ꯃꯐꯝ ꯖꯒꯥ ꯈꯨꯗꯤꯡꯗ ꯑꯩꯈꯣꯏ ꯑꯁꯥꯝ ꯔꯥꯏꯐꯜꯅ ꯑꯩꯈꯣꯏ ꯃꯩꯇꯩꯗ ꯈꯨꯠ ꯊꯥꯕ ꯅꯠꯇꯅ ꯑꯩꯈꯣꯏꯒꯤ ꯃꯣꯏ ꯀꯨꯀꯤꯒꯤ ꯐꯦꯚꯔꯗ ꯑꯗꯨꯝ ꯂꯩꯕ ꯃꯤ ꯀꯥꯡꯕꯨꯅꯤ꯫ ꯑꯗꯨꯅ ꯑꯁꯥꯝ ꯔꯥꯏꯐꯜꯁꯦ ꯂꯩꯔꯕꯗꯤ ꯂꯥꯏꯔꯗꯅ ꯂꯩꯔꯝꯕꯁꯤꯐꯥꯎꯗ ꯑꯩꯈꯣꯏꯅ ꯃꯇꯝ ꯄꯨꯝꯅꯃꯛꯇ "ꯒꯣ ꯕꯦꯛ ꯑꯁꯥꯝ ꯔꯥꯏꯐꯜ" ꯍꯥꯏꯗ ꯂꯥꯎꯗ ꯂꯩꯔꯤꯅꯤ꯫ ꯁꯤꯁꯨ ꯀꯟꯅ "ꯒꯣ ꯕꯦꯛ ꯑꯁꯥꯝ ꯔꯥꯏꯐꯜ" ꯍꯥꯏꯗ ꯂꯥꯎꯔꯤꯉꯩ ꯀꯥꯟꯁꯤꯗ 33 ꯁꯦꯛꯇꯔꯗꯒꯤ ꯁꯤꯗ ꯑꯩꯈꯣꯏꯒꯤ ꯀꯩꯔꯛꯁꯤꯗ ꯂꯩꯅꯤ ꯍꯥꯏꯕꯁꯦ ꯀꯩꯔꯛ ꯑꯃꯁꯨꯡ ꯀꯛꯆꯤꯡ, ꯋꯥꯒꯥꯏ ꯂꯩꯔꯤꯕ ꯏꯃꯥ ꯏꯕꯦꯜꯁꯤꯡꯅ ꯁꯨꯡꯌꯥ ꯌꯥꯕ ꯉꯝꯃꯣꯏ꯫ ꯑꯩꯈꯣꯏ ꯑꯀꯟꯕ ꯈꯣꯡꯖꯪ ꯀꯌꯥ ꯆꯪꯁꯤꯜꯂꯛꯀꯅꯤ꯫ ꯃꯈꯣꯏꯅ ꯂꯩꯇꯕ ꯌꯥꯗꯦ, ꯊꯝꯗꯕ ꯌꯥꯗꯦꯗꯅ ꯑꯩꯈꯣꯏꯒꯤ DCꯅ ꯅꯠꯇ꯭ꯔꯒꯅ SPꯅ ꯃꯁꯤꯗ ꯑꯣꯔꯗꯔ ꯊꯣꯛꯄ ꯇꯥꯔꯒꯗꯤ ꯑꯩꯈꯣꯏ ꯑꯀꯟꯕ ꯈꯣꯡꯖꯪ ꯆꯪꯁꯤꯜꯂꯛꯀꯅꯤ꯫ ꯗꯨ ꯑꯦꯟ ꯗꯥꯏꯗ ꯊꯕꯛ ꯇꯧꯅꯔꯛꯀꯅꯤ꯫ ꯃꯔꯝꯗꯤ ꯑꯩꯈꯣꯏꯒꯤ ꯂꯥꯟꯕꯨꯡꯁꯤꯡꯁꯤꯗ ꯌꯦꯡꯕꯤꯌꯨ, ꯀꯨꯀꯤꯒꯤ ꯕꯪꯀꯔꯗ ꯑꯁꯥꯝ ꯔꯥꯏꯐꯜ ꯂꯩꯔꯝꯕꯒꯤ ꯋꯥꯔꯤꯁꯤ ꯑꯗꯨꯝ ꯈꯪꯅꯔꯕ ꯉꯥꯛꯇꯅꯤ꯫ ꯑꯦꯅꯤꯋꯦꯌꯔ ꯃꯅꯤꯄꯨꯔꯒꯤ ꯃꯐꯝ ꯈꯨꯗꯤꯡꯒꯤ ꯂꯥꯟꯕꯨꯡ ꯈꯨꯗꯤꯡꯃꯛꯇ ꯑꯁꯥꯝ ꯔꯥꯏꯐꯜꯅ ꯀꯨꯀꯤꯒꯤ ꯃꯤꯆꯪ ꯑꯗꯨꯃꯛ ꯆꯪꯉꯤ꯫ ꯑꯃꯨꯛ ꯀꯔꯤꯒꯨꯝꯕ ꯃꯈꯣꯏꯅ ꯂꯩꯅꯕꯒꯤ ꯈꯣꯡꯖꯪ ꯆꯪꯁꯤꯜꯂꯛꯄ ꯇꯥꯔꯒꯗꯤ ꯑꯩꯈꯣꯏ ꯃꯈꯣꯏ ꯕꯣꯏꯀꯣꯠ ꯇꯧꯒꯅꯤ꯫ ꯀꯛꯆꯤꯡ ꯗꯤꯁꯇ꯭ꯔꯤꯛꯇ ꯂꯩꯔꯤꯕ ꯑꯁꯥꯝ ꯔꯥꯏꯐꯜꯁꯤꯡꯁꯦ ꯕꯣꯏꯀꯣꯠ ꯇꯧꯅꯕꯒꯤꯗꯃꯛꯇ ꯏꯃꯥ ꯏꯕꯦꯟꯁꯤꯡ ꯈꯥꯡꯆꯦꯠ ꯃꯆꯤ ꯂꯥꯡꯉꯒ ꯆꯔꯥ ꯅꯥꯝꯃꯒ ꯑꯩꯈꯣꯏ ꯁꯦꯝ ꯁꯥꯔꯁꯦ꯫ ꯑꯗꯨꯅ ꯑꯩꯈꯣꯏ ꯏꯃꯥ ꯏꯕꯦꯜꯁꯤꯡ ꯑꯩꯈꯣꯏ ꯑꯃꯠꯇ ꯌꯥꯒꯨꯝꯁꯤ, ꯈꯣꯡꯐꯝ ꯆꯦꯠꯅ ꯂꯦꯞꯄꯨ꯫ ꯑꯩꯈꯣꯏ ꯆꯞ ꯃꯥꯟꯅꯅ ꯂꯦꯞꯄꯒ ꯑꯩꯈꯣꯏ ꯗꯨ ꯑꯦꯟ ꯗꯥꯏꯗ ꯁꯤꯔꯁꯨ ꯁꯤꯅꯤ, ꯆꯪꯉꯁꯨ ꯆꯪꯒꯅꯤ ꯍꯥꯏꯔꯒꯅꯦ ꯑꯩꯈꯣꯏ ꯏꯃꯥ ꯂꯩꯕꯥꯛꯀꯤꯗꯃꯛꯇ ꯑꯁꯥꯝ ꯔꯥꯏꯐꯜꯁꯦ ꯒꯣ ꯕꯦꯛ ꯂꯥꯎꯕ ꯂꯦꯞꯄ ꯌꯥꯗꯦ꯫ Go back! Go back! ꯑꯩꯈꯣꯏꯒꯤ ꯂꯤꯂꯣꯡꯗ ꯂꯩꯕ 33 GRꯅ ꯃꯔꯝ ꯆꯥ ꯆꯥꯗꯅ ꯑꯩꯈꯣꯏ ꯁꯤꯗ ꯂꯩꯒꯦꯅ ꯂꯥꯛꯄꯁꯦ ꯑꯩꯈꯣꯏ ꯄ꯭ꯔꯖꯥꯗ ꯁꯨꯛꯌꯥ ꯌꯥꯅꯤꯡꯗꯦ꯫ ꯀꯩꯔꯛꯀꯤ ꯗꯥꯝ ꯃꯊꯛꯀꯤ IDꯗ ꯑꯩꯈꯣꯏꯒꯤ 33 ꯑꯁꯥꯝ ꯔꯥꯏꯐꯜꯅ ꯑꯩꯈꯣꯏ ꯂꯩꯁꯟꯒꯅꯤꯅ ꯂꯥꯛꯄꯁꯤ ꯀꯩꯔꯛ ꯑꯃꯗꯤ ꯋꯥꯒꯥꯏ ꯍꯤꯌꯥꯡꯂꯝ ꯑꯀꯣꯏꯕꯗ ꯂꯩꯔꯤꯕ ꯏꯃꯥꯁꯤꯡꯅ ꯑꯩꯈꯣꯏ ꯌꯥꯅꯤꯡꯗꯦ꯫ ꯍꯥꯏꯕꯗꯤ ꯃꯦꯒꯤ ꯇꯥꯡ 3ꯗꯒꯤ ꯑꯩꯈꯣꯏ ꯍꯧꯔꯛꯂꯤꯕ ꯃꯩꯇꯩ ꯑꯃꯗꯤ ꯀꯨꯀꯤꯒꯤ ꯂꯥꯜ ꯑꯁꯤꯗ ꯑꯩꯈꯣꯏꯒꯤ ꯑꯁꯥꯝ ꯔꯥꯏꯐꯜꯅ ꯑꯩꯈꯣꯏ ꯅꯥꯀꯜ ꯑꯃꯈꯛꯇꯪ ꯌꯦꯡꯉꯒ ꯅꯥꯀꯜ ꯑꯃꯗ ꯇꯣꯡꯗꯨꯅ ꯂꯥꯛꯏꯕ ꯑꯁꯤꯗ ꯑꯩꯈꯣꯏ ꯃꯈꯣꯏꯅ ꯇꯧꯊꯣꯔꯛꯏꯕ ꯊꯕꯛꯁꯤꯅ ꯇꯥꯛꯏ ꯍꯥꯏꯕꯗꯤ ꯃꯣꯏ ꯀꯨꯀꯤꯒꯤ ꯃꯤꯆꯪ ꯆꯪꯉꯤ꯫ ꯑꯗꯨꯗꯨꯅ ꯃꯈꯣꯏꯅ ꯑꯩꯈꯣꯏꯒꯤ ꯁꯤꯗ ꯂꯩꯁꯟꯕ ꯍꯥꯏꯕꯁꯦ ꯑꯩꯈꯣꯏ ꯄ꯭ꯔꯖꯥ ꯃꯤꯌꯥꯝꯅ ꯌꯥꯅꯤꯡꯗꯦ꯫ ꯑꯗꯨꯅ ꯀꯔꯤꯒꯨꯝꯕ ꯁꯤꯗ ꯁꯔꯀꯥꯔꯅ ꯑꯩꯈꯣꯏꯒꯤ ꯀꯥ ꯍꯦꯟꯕ ꯊꯕꯛꯇ ꯑꯁꯥꯝ ꯔꯥꯏꯐꯜꯁꯦ ꯊꯥꯖꯤꯜꯂꯛꯄ ꯇꯥꯔꯒꯗꯤ ꯍꯥꯟꯅ ꯐ꯭ꯔꯤ ꯃꯨꯚꯃꯦꯟ ꯂꯩꯔꯝꯃꯤꯕꯁꯤꯐꯥꯎ ꯑꯩꯈꯣꯏ ꯕꯣꯏꯀꯣꯠ ꯇꯧꯕꯒꯤ ꯑꯩꯈꯣꯏꯗ ꯑꯗꯨꯒꯤ ꯑꯄꯥꯝꯕ ꯂꯩꯖꯩ꯫ ꯑꯗꯨꯅ ꯌꯥꯔꯒꯗꯤ ꯃꯁꯤ ꯑꯩꯈꯣꯏꯒꯤ ꯁꯤꯗ 33 AR ꯊꯝꯕꯁꯤ ꯊꯝꯕꯤꯒꯅꯨ꯫ ꯑꯩꯈꯣꯏ ꯃꯁꯤ ꯊꯝꯃꯒꯗꯤ ꯑꯩꯈꯣꯏ ꯄ꯭ꯔꯖꯥꯅ ꯃꯁꯤ ꯑꯩꯈꯣꯏꯒꯤ ꯇꯧꯐꯝ ꯊꯣꯛꯄ ꯊꯕꯛ ꯂꯣꯏꯅ ꯇꯧꯔꯛꯀꯅꯤ꯫ ꯑꯩꯈꯣꯏ ꯌꯥꯝꯅ ꯄꯦꯟꯗꯦ, ꯄꯦꯟꯗꯕ ꯃꯌꯥꯝ ꯑꯁꯤ ꯑꯩꯈꯣꯏꯅ ꯍꯥꯏꯗꯣꯛꯇ꯭ꯔꯒꯁꯨ ꯈꯪꯅꯗꯨꯅ ꯂꯩꯔꯕ ꯄꯣꯠꯅꯤ꯫ ꯃꯁꯤꯗ ꯁꯔꯀꯥꯔꯅ ꯂꯧꯔꯛꯂꯤꯕ ꯍꯧꯖꯤꯛ ꯍꯧꯖꯤꯛꯀꯤ ꯏꯍꯧ ꯑꯁꯤꯗ ꯁꯔꯀꯥꯔꯅ ꯇꯧꯔꯛꯂꯤꯕꯁꯤ ꯑꯩꯈꯣꯏ ꯄ꯭ꯔꯖꯥꯅ ꯌꯥꯅꯤꯡꯗꯦ꯫